ꯃꯥꯁꯨ ꯑꯣꯛ ꯊꯣꯡ ꯍꯦꯄꯤ ꯆꯩꯔꯥꯎꯕ ꯃꯌꯥꯝ ꯑꯅꯧꯕ ꯆꯍꯤꯅ ꯂꯥꯛꯄꯗ ꯑꯐꯕ ꯉꯥꯛꯇ ꯄꯨꯔꯛꯄ ꯑꯣꯏꯔꯁꯅꯨ ꯑꯗꯨꯒ ꯉꯁꯤ ꯑꯩꯅ ꯊꯣꯡꯉꯤꯁꯦ ꯃꯌꯥꯝ ꯑꯣꯛꯀ ꯊꯔꯣꯏꯒꯅꯦ ꯃꯌꯥꯝꯅ ꯑꯣꯛꯀ ꯊꯔꯣꯏꯒ ꯆꯥꯕꯤꯔꯣ ꯍꯥꯏꯕꯗꯣ ꯃꯌꯥꯝ ꯉꯁꯤꯗꯤ ꯊꯣꯡꯉꯒ ꯆꯥꯖꯔꯛꯑꯒꯦ ꯑꯩꯒꯤ ꯐꯥꯔꯁ ꯇꯥꯏꯝ ꯊꯣꯡꯕꯁꯨ ꯆꯥꯕꯁꯨ ꯑꯍꯥꯟꯕ ꯉꯥꯛꯇꯅꯦ ꯑꯗꯣ ꯃꯌꯥꯝ ꯑꯩꯅ ꯊꯣꯡꯉꯤꯕ ꯈꯨꯊꯣꯡꯁꯤꯗ ꯑꯁꯣꯏꯕ ꯑꯔꯥꯟꯕ ꯌꯥꯎꯔꯁꯨ ꯀꯃꯦꯟꯇ ꯑꯗꯨꯝ ꯍꯥꯏꯕꯤꯔꯝꯃꯣ ꯃꯊꯪꯗ ꯑꯃꯨꯛꯀ ꯊꯣꯡꯖꯔꯛꯀꯦ ꯑꯗꯣ ꯁꯤꯒꯤ ꯅꯨꯄꯤ ꯃꯆꯥꯁꯦ ꯑꯩꯒꯤ ꯃꯅꯥꯛꯇ ꯑꯗꯨꯝ ꯍꯦꯛꯇ ꯂꯩꯌꯦꯕ ꯚꯤꯗꯤꯑꯣ ꯅꯝꯕ ꯀꯥꯟꯗ ꯃꯥꯁꯨ ꯑꯣꯛ ꯊꯣꯡꯕ ꯌꯥꯎꯒꯦꯅ ꯑꯗꯨꯝ ꯑꯣꯠꯄꯒ ꯌꯥꯎꯔꯤ ꯄꯣꯠꯅꯤ ꯑꯗꯣ ꯑꯗꯨꯝ ꯆꯝꯅ ꯇꯤꯜꯍꯧ ꯆꯅꯝ ꯉꯧꯔꯒ ꯑꯣꯛꯇꯣ ꯑꯗꯨꯝ ꯀꯥꯕꯛ ꯀꯥꯕꯛ ꯉꯧꯔꯦ ꯑꯗꯨꯒ ꯑꯃꯨꯛ ꯊꯔꯣꯏ ꯍꯥꯞꯄꯀꯥꯟꯗ ꯑꯃꯨꯛ ꯈꯔ ꯃꯁꯂꯥ ꯅꯨꯡꯁꯂꯥ ꯂꯣꯏ ꯍꯥꯞꯄꯦ ꯑꯉꯥꯡꯁꯦ ꯑꯗꯨꯝ ꯌꯥꯎꯅꯤꯡꯃꯟꯗꯅꯀꯣ ꯑꯗꯨꯝ ꯌꯥꯎꯔꯦ ꯑꯗꯨꯒ ꯃꯥꯒ ꯊꯣꯡꯃꯤꯟꯅꯔꯦ ꯍꯥꯏꯇꯥꯔꯦ ꯑꯗꯣ ꯃꯌꯥꯝ ꯚꯤꯗꯤꯑꯣꯁꯦ ꯂꯣꯏ ꯐꯥꯎꯕ ꯑꯗꯨꯝ ꯌꯦꯡꯕꯤꯔꯣ ꯃꯌꯥꯝ ꯑꯩꯒꯤ ꯚꯤꯗꯤꯑꯣꯁꯦ ꯌꯦꯡꯕꯤꯔꯤꯕ ꯈꯨꯗꯤꯡꯃꯛ ꯊꯥꯒꯠꯆꯔꯤ ꯑꯗꯨꯒ ꯃꯌꯥꯝ ꯁꯕꯁꯀ꯭ꯔꯥꯏꯕ ꯇꯧꯗꯕ ꯌꯥꯎ ꯇꯥꯔꯗꯤ ꯁꯕꯁꯀ꯭ꯔꯥꯏꯕ ꯁꯨꯡꯁꯣꯏ ꯁꯣꯏꯗꯅ ꯇꯧꯁꯟꯕꯤꯔꯝꯃꯣ ꯑꯗꯣ ꯃꯌꯥꯝ ꯉꯁꯤꯅ ꯆꯥꯗꯣꯏꯁꯦ ꯑꯃꯨꯛꯐꯥꯎ ꯄꯨꯟꯁꯤꯗ ꯑꯃꯨꯛ ꯆꯥꯗ꯭ꯔꯤꯕ ꯄꯣꯔꯛꯀ ꯊꯔꯣꯏꯒ ꯄꯣꯔꯛꯀ ꯊꯔꯣꯏꯒ ꯆꯥꯔꯣ ꯍꯥꯏꯕ ꯃꯌꯥꯝꯗꯣ ꯑꯗꯨꯒꯤꯗꯃꯛ ꯆꯥꯖꯔꯒꯦ ꯑꯗꯨꯒ ꯐꯥꯔꯁ ꯇꯥꯏꯝꯅꯤ ꯃꯌꯥꯝ ꯑꯩꯅ ꯆꯥꯗꯣꯏꯁꯦ ꯑꯗꯣ ꯐꯖꯅ ꯆꯥꯔꯒꯦ ꯑꯗꯨꯒ ꯃꯌꯥꯝ ꯑꯩꯕꯨ ꯃꯇꯝ ꯄꯨꯝꯕꯗ ꯁꯞꯄꯣꯔꯠ ꯇꯧꯕꯤꯔꯤꯕ ꯚꯤꯗꯤꯑꯣ ꯌꯦꯡꯕꯤꯔꯤꯕ ꯀꯣꯃꯦꯟ ꯇꯧꯕꯤꯔꯤꯕ ꯈꯨꯗꯤꯡꯃꯛ ꯊꯥꯒꯠꯆꯔꯤ ꯑꯗꯣ ꯃꯌꯥꯝ ꯆꯥꯕ ꯍꯧꯔꯒꯦ ꯃꯍꯤ ꯖꯣꯔ ꯍꯩꯖꯟꯒꯦ ꯃꯌꯥꯝ ꯑꯩꯒꯤꯗꯤ ꯁꯤꯁꯦ ꯄꯣꯛ ꯍꯥꯟꯅ ꯑꯝꯇ ꯃꯍꯥꯎꯗꯣ ꯍꯥꯎꯋꯦ hảo đấy không ạ 하기도 해 hỏi em bây giờ các bạn chút bia đi kìa cái mà hi của ông hồi thì sẽ không hồi em nè các bạn sáp nó gầm rôm hòm nên mà hi ra ꯉꯁꯤꯅ ꯐꯥꯔꯁ ꯇꯥꯏꯝ ꯑꯣꯏꯔꯝꯅꯤ ꯑꯣꯛ ꯃꯍꯤꯗꯣ ꯇꯣꯠꯂꯒ ꯌꯥꯝ ꯍꯥꯎꯅ ꯆꯥꯕ ꯊꯔꯣꯏ ꯌꯥꯎꯕꯩꯔ ꯀꯩꯅꯣ ꯍꯥꯎꯋꯦ ꯌꯥꯝ lettuce miss tꯧꯋꯤ ꯃꯍꯤꯗ ꯑꯝꯇ ꯌꯥꯎꯔꯝꯗꯦ
Tharoi jar게. Ribs 그잖아. 이 Tharoi는 농타로이네봐. 마닝 깎을래. 안 깎이네. 하야. Tharoi ningabi hao hao. Tharoi pam magana Comment sa mo. Sak solution nga ka. Cold. Hot. Tharoi cực tao béo rẹ. Khá đi nó cực tao bẹ.
ꯐꯥꯒꯦ ꯇꯧꯋꯦ 가자. 좀 ним네. 뽕바로 숨바로 다더라. 애매합니다. ꯃꯌꯥꯝ ꯑꯩꯅ ꯊꯔꯣꯏ ꯆꯦꯂꯦꯟꯖ ꯇꯧꯔꯒ ꯋꯤꯟꯅꯔ ꯑꯣꯏꯕ ꯌꯦꯡꯅꯤꯡꯗ꯭ꯔꯣ ꯃꯌꯥꯝ ꯑꯩ ꯑꯗꯨꯗꯣ ꯑꯩꯒꯤ ꯚꯤꯗꯤꯑꯣꯒꯤ ꯂꯤꯡꯛ ꯍꯥꯞꯄꯪꯒꯦ ꯂꯤꯡꯛꯇ ꯌꯥꯝ ꯍꯥꯔꯦ ꯌꯥꯗꯦ ꯃꯌꯥꯝ ꯁꯤꯒꯗꯤ ꯆꯥꯖꯔꯔꯣꯏꯒꯦ ꯑꯩꯅ ꯁꯤꯁꯦ ꯉꯁꯥꯏꯗꯒꯤ ꯈꯥꯛꯄꯅꯤꯗ ꯃꯁꯜꯒ ꯃꯔꯨꯒꯅ ꯊꯔꯣꯏꯁꯤꯗꯤ ꯀꯩꯅꯣꯅ ꯍꯥꯎꯋꯦ ꯁꯤ ꯊꯔꯣꯏꯁꯤꯕꯨꯗꯤꯅꯦ ꯁꯤ ꯊꯔꯣꯏ ꯉꯁꯤ ꯈꯤꯇꯪ ꯆꯨꯞꯄꯗ ꯈꯥꯇꯛ ꯆꯠꯂꯦ ꯅꯍꯥꯟꯃꯨꯛ ꯂꯧꯕꯨꯛ ꯊꯔꯣꯏ ꯆꯥꯕꯗꯣ ꯑꯁ ꯑꯗꯨꯗꯤ ꯌꯥꯝ ꯃꯤꯁ ꯇꯧꯋꯦ ꯍꯥꯎꯋꯦꯕ ꯃꯔꯨ ꯉꯥꯛꯇ ꯉꯥꯏꯔꯦ ꯁꯤꯒꯤ ꯑꯗꯣ ꯃꯌꯥꯝ ꯉꯁꯤꯒꯤ ꯄꯣꯔꯛꯀ ꯊꯔꯣꯏꯒ ꯊꯣꯡꯕꯁꯦ ꯍꯥꯎꯗꯤ ꯌꯥꯝ ꯍꯥꯎꯋꯦ ꯑꯩꯒꯤ ꯏꯍꯥꯟ ꯍꯥꯟꯕꯅꯦꯕꯀꯣ ꯃꯍꯤ ꯌꯥꯝ ꯍꯥꯎꯋꯦ ꯑꯗꯨꯒ ꯄꯣꯔꯛꯁꯨ ꯌꯥꯝ ꯍꯥꯎꯋꯦꯕ
ꯑꯗꯨꯒ ꯊꯔꯣꯏꯁꯦ ꯀꯩꯅꯣꯅ ꯍꯦꯟꯅ ꯍꯥꯎꯋꯦ ꯂꯧꯕꯨꯛ ꯊꯔꯣꯏꯒꯨꯝꯕ ꯑꯃ ꯊꯣꯡꯉꯝꯕꯅ ꯍꯦꯟꯅ ꯍꯥꯎꯗꯧ ꯃꯥꯜꯂꯦ ꯑꯩꯒꯤ ꯊꯔꯣꯏꯁꯦ ꯀꯩꯒꯤꯅꯣ ꯈꯪꯗꯦ ꯈꯤꯇꯪ ꯈꯥꯏꯌꯦꯕ ꯈꯥꯅꯕ꯭ꯔꯥ ꯃꯌꯥꯝ ꯀꯃꯦꯟ ꯇꯧꯕꯤꯔꯝꯃꯨ ꯈꯥꯕꯗꯤ ꯌꯥꯝ ꯈꯥꯕ ꯅꯠꯇꯕꯤꯗꯅꯦ ꯁꯥꯏꯕ ꯂꯣꯏꯔꯀꯥꯟꯗ ꯈꯤꯇꯪ ꯈꯇꯛ ꯆꯠꯄꯗꯨꯅꯤꯗ ꯌꯥꯝ ꯀꯟꯅ ꯈꯥꯕ ꯅꯠꯇꯦ ꯑꯗꯨ ꯃꯌꯥꯝ ꯚꯤꯗꯤꯑꯣ ꯂꯣꯏꯁꯤꯜꯂꯒꯦ ꯃꯊꯪ ꯚꯤꯗꯤꯑꯣ ꯊꯦꯡꯅꯔꯁꯦ